ꯀ꯭ꯔꯤꯁꯤ ꯕꯤꯒ꯭ꯌꯥꯟ ꯀꯦꯟꯗ꯭ꯔ ꯊꯧꯕꯥꯜꯗꯁꯨ ꯃꯐꯝ ꯀꯌꯥꯗ ꯄꯥꯡꯊꯣꯛꯅꯕꯒꯨꯝ ꯀꯤꯁꯥꯟ ꯗꯤꯋꯥꯁ 2025 ꯐꯥꯔꯃꯔꯁ ꯗꯦꯒꯤ ꯊꯧꯔꯝ ꯉꯁꯤ KVK ꯊꯧꯕꯥꯜꯒꯤ ꯀꯦꯝꯄꯁꯇ ꯄꯥꯡꯊꯣꯛꯈ꯭ꯔꯦ꯫ Viksit Bharat 2047, The Role of FPOs in Globalizing Indian Agriculture ꯍꯥꯏꯕ ꯊꯤꯝꯗ ꯄꯥꯡꯊꯣꯛꯈꯤꯕ ꯊꯧꯔꯝ ꯑꯗꯨꯗ ꯗꯤꯁꯇ꯭ꯔꯤꯛ ꯑꯦꯒ꯭ꯔꯤꯀꯜꯆꯔ ꯑꯣꯐꯤꯁꯔ ꯊꯧꯕꯥꯜ Th ꯖꯣꯏꯄ꯭ꯔꯀꯥꯁ, ꯊꯧꯕꯥꯜ ꯃ꯭ꯌꯨꯅꯤꯁꯤꯄꯥꯜ ꯀꯥꯎꯟꯁꯤꯜ ꯋꯥꯔꯗ ꯅꯝꯕꯔ 9ꯒꯤ ꯀꯦꯌꯔꯇꯦꯀꯔ ꯀꯥꯎꯟꯁꯤꯂꯔ W ꯏꯕꯣꯆꯥꯎꯕ ꯑꯃꯗꯤ KVK ꯊꯧꯕꯥꯜꯒꯤ SR Scientist and Head in-charge Doctor Kh ꯄ꯭ꯔꯦꯝꯂꯇꯥ ꯗꯦꯕꯤꯅ ꯑꯊꯣꯏꯕ ꯃꯤꯊꯨꯡꯁꯤꯡ ꯑꯣꯏꯅ ꯁꯔꯨꯛ ꯌꯥꯈꯤ꯫ ꯊꯧꯔꯝꯒꯤ ꯃꯄꯨꯡ ꯑꯣꯏꯕ ꯁꯔꯨꯛ ꯑꯃ ꯑꯣꯏꯅ KVK ꯊꯧꯕꯥꯜꯒꯤ ꯃꯈꯥꯗ ꯂꯩꯔꯤꯕ ꯀꯛꯆꯤꯡ ꯑꯃꯗꯤ ꯊꯧꯕꯥꯜ ꯗꯤꯁꯇ꯭ꯔꯤꯛꯀꯤ ꯈꯟꯒꯠꯂꯕ ꯐꯥꯔꯃꯔ ꯃꯉꯥꯗ ꯈꯨꯗꯣꯜꯄꯣꯠ ꯄꯤꯗꯨꯅ ꯄꯨꯛꯅꯤꯡ ꯊꯧꯒꯠꯄꯒ ꯂꯣꯏꯅꯅ Union Minister of Agriculture and Farmers Welfare of India Shivraj Singh ꯆꯧꯍꯥꯟꯅ Viksit Bharat Guarantee for Rozgar and Ajeevika Mission Gramin, Viksit Bharat G RAM G Bill 2025ꯀꯤ ꯃꯇꯥꯡꯗ ꯔꯥꯖꯁꯊꯥꯟꯗ ꯑꯦꯗ꯭ꯔꯦꯁ ꯄꯤꯔꯤꯕ ꯊꯧꯔꯝ ꯑꯗꯨ ꯋꯦꯕꯀꯥꯁꯠꯀꯤ ꯈꯨꯠꯊꯥꯡꯗ ꯄꯨꯟꯅ ꯌꯦꯡꯃꯤꯟꯅꯈꯤ ꯑꯃꯗꯤ G RAM G bill 2025ꯀꯤ ꯃꯇꯥꯡꯗ ꯏꯕ ꯂꯤꯐꯂꯦꯠꯁꯨ ꯐꯥꯔꯃꯔꯁꯤꯡꯗ ꯌꯦꯟꯊꯣꯛꯈꯤ꯫ ꯊꯧꯔꯝ ꯑꯗꯨꯗ ꯑꯊꯣꯏꯕ ꯃꯤꯊꯨꯡꯒꯤ ꯋꯥꯔꯣꯜ ꯄꯤꯔꯗꯨꯅ ꯗꯤꯁꯇ꯭ꯔꯤꯛ ꯑꯦꯒ꯭ꯔꯤꯀꯜꯆꯔ ꯑꯣꯐꯤꯁꯔ ꯊꯧꯕꯥꯜ Th ꯖꯣꯏꯄ꯭ꯔꯀꯥꯁꯅ ꯐꯥꯔꯃꯔꯁ ꯗꯦ ꯀꯔꯤ ꯃꯔꯝꯗꯒꯤ ꯄꯥꯡꯊꯣꯛꯄ ꯍꯧꯈꯤꯕꯅꯣ ꯑꯃꯗꯤ ꯂꯩꯕꯥꯛ ꯑꯁꯤꯗ ꯂꯩꯔꯤꯕ ꯇꯁꯦꯡ ꯇꯁꯦꯡꯅ ꯐꯥꯔꯃꯔ ꯑꯣꯏꯖꯔꯤꯕꯁꯤꯡꯒꯤꯗꯃꯛ ꯁꯦꯟꯇꯔ ꯒꯚꯔꯟꯃꯦꯟꯠꯅ ꯄꯥꯏꯈꯠꯂꯤꯕ ꯊꯧꯔꯥꯡ ꯀꯌꯥꯒꯤ ꯃꯇꯥꯡꯗ ꯋꯥꯐꯝ ꯀꯌꯥꯁꯨ ꯐꯣꯡꯗꯣꯛꯈꯤ꯫